Hi everyone, welcome to the Hijam Channel Official Music YouTube channel. ꯑꯍꯥꯟꯕꯃꯛꯇꯗ ꯒ꯭ꯌꯥꯅꯦꯁꯣꯔ ꯁꯔꯃ ꯍꯤꯗꯥꯡꯃꯌꯨꯝꯅ ꯃꯌꯥꯝꯒꯤ ꯃꯐꯝꯗ ꯏꯀꯣꯛ ꯅꯣꯟꯅ ꯈꯨꯔꯨꯝꯖꯔꯤ꯫ ꯉꯁꯤ ꯃꯤꯌꯥꯝꯅ ꯎꯕꯤꯔꯤꯕ ꯍꯤꯖꯝ channel official music YouTube channel ꯑꯁꯤꯕꯨ ꯑꯩꯈꯣꯏꯅ ꯅꯣꯡꯃ ꯅꯠꯇ꯭ꯔꯒ ꯅꯣꯡꯃꯗꯤ ꯑꯐꯥꯎꯕ ꯃꯤꯌꯥꯝꯅ ꯈꯪꯅꯕ ꯆꯦꯅꯦꯜ ꯑꯃ ꯑꯣꯏꯔꯛꯀꯅꯤ ꯍꯥꯏꯕꯒꯤ ꯊꯥꯖꯕ ꯑꯁꯥ ꯇꯧꯖꯔꯤ꯫ ꯍꯥꯏꯔꯤꯕ ꯊꯥꯖꯕ ꯑꯁꯤ ꯃꯌꯥꯝꯒꯤ ꯁꯄꯣꯔꯠ ꯑꯃꯗꯤ ꯃꯌꯥꯝꯒꯤ ꯃꯤꯅꯨꯡꯁꯤ ꯌꯥꯎꯗ꯭ꯔꯒꯗꯤ ꯑꯣꯏꯕ ꯉꯝꯃꯣꯏ ꯍꯥꯏꯖꯅꯤꯡꯏ꯫ ꯃꯔꯝ ꯑꯗꯨꯅ ꯃꯌꯥꯝꯅ ꯍꯤꯖꯝ channel official music YouTube channel ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯗꯤ ꯁꯤꯌꯔ ꯇꯧꯕꯤꯌꯨ ꯍꯥꯏꯅ ꯍꯥꯏꯖꯔꯤ꯫ ꯂꯣꯏꯅ ꯂꯣꯏꯅꯅ ꯍꯥꯏꯔꯤꯕ ꯆꯦꯅꯦꯜ ꯑꯁꯤꯗ ꯃꯇꯝ ꯃꯇꯝꯒꯤ ꯆꯥꯟꯅꯕ ꯅꯨꯡꯉꯥꯏ ꯅꯨꯡꯉꯥꯏꯕ ꯏꯁꯩꯅꯆꯤꯡꯕ ꯚꯤꯗꯤꯑꯣ ꯀꯌꯥ, ꯍꯥꯏꯕꯗꯤ ꯀꯣꯃꯦꯗꯤꯁ ꯀꯌꯥ ꯑꯃꯗꯤ ꯐꯅꯤ ꯚꯤꯗꯤꯑꯣꯅꯆꯤꯡꯕ ꯀꯌꯥ ꯀꯌꯥ ꯑꯩꯈꯣꯏꯅ ꯑꯞꯂꯣꯗ ꯇꯧꯖꯔꯛꯀꯅꯤ꯫ ꯍꯥꯏꯔꯤꯕ ꯚꯤꯗꯤꯑꯣꯁꯤꯡ ꯑꯁꯤ ꯑꯩꯈꯣꯏꯅ ꯃꯈꯥ ꯇꯥꯅ ꯃꯇꯨꯡꯗꯁꯨ ꯍꯦꯟꯅ ꯍꯦꯟꯅ ꯅꯨꯡꯉꯥꯏꯕ ꯚꯤꯗꯤꯑꯣ ꯑꯞꯂꯣꯗ ꯇꯧꯕꯒꯤ ꯏꯟꯇꯔꯦꯁꯇꯣ ꯂꯩꯅꯕꯒꯤꯗꯃꯛꯇ ꯃꯌꯥꯝꯗꯒꯤ ꯑꯩꯅ ꯁꯄꯣꯔꯠ ꯅꯤꯖꯔꯤ꯫ ꯑꯃꯨꯛ ꯍꯟꯅꯁꯨ ꯍꯥꯏꯖꯔꯤ, ꯃꯌꯥꯝꯅ ꯍꯤꯖꯝ channel official music YouTube channel ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯗꯤ ꯑꯗꯣꯝ ꯑꯗꯣꯝꯒꯤ ꯐ꯭ꯔꯦꯟꯁꯤꯡꯗꯁꯨ ꯁꯤꯌꯔ ꯇꯧꯕꯤꯌꯨ ꯍꯥꯏꯅ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯃꯌꯥꯝ ꯈꯨꯗꯤꯡꯃꯛ꯫